ꯑꯗꯣ ꯍꯧꯖꯤꯛꯇꯤ ꯑꯩꯈꯣꯏꯅ ꯒꯣꯔꯃꯦꯟꯅ ꯍꯧꯖꯤꯛ ꯁꯦꯟꯁꯁ ꯊꯤꯒꯅꯤ ꯍꯥꯏꯅ ꯇꯧꯔꯤꯕꯁꯦ, ꯑꯩꯈꯣꯏ ꯁꯦꯡꯅ ꯑꯩꯈꯣꯏ ꯁꯤꯗ ꯂꯥꯛꯏꯁꯦ ꯁꯤ ꯌꯥꯅꯤꯡꯗꯕ ꯐꯣꯡꯗꯣꯛꯄ ꯂꯥꯛꯆꯕꯅꯦ꯫ ꯑꯍꯥꯟꯕꯗ ꯁꯦꯟꯁꯁ ꯊꯤꯗ꯭ꯔꯤꯉꯩꯗ NRCꯁꯦ ꯍꯥꯟꯅ ꯇꯧꯊꯣꯛꯄꯤꯌꯣ, ꯇꯧꯕꯤꯌꯣꯅ ꯍꯥꯏꯖꯅꯤꯡꯉꯦ꯫ ꯑꯩ ꯊꯧꯕꯥꯜ ꯆꯤꯡꯊꯛꯀꯤ ꯋꯨꯃꯦꯟ ꯁꯣꯁꯥꯏꯇꯤꯗꯒꯤ ꯂꯥꯛꯆꯕꯅꯦ꯫ ꯑꯩꯈꯣꯏ ꯊꯧꯕꯥꯜ ꯆꯤꯡꯊꯛ ꯆꯤꯡꯈꯥꯗꯒꯤ ꯋꯨꯃꯦꯟ ꯁꯣꯁꯥꯏꯇꯤꯒꯤ ꯑꯣꯏꯅ ꯑꯩꯈꯣꯏ ꯃꯤ ꯑꯁꯨꯃꯥꯏꯅ ꯂꯥꯛꯑꯦ ꯑꯩꯈꯣꯏꯁꯦ꯫ ꯑꯗꯣ ꯑꯩꯈꯣꯏꯅ ꯉꯁꯤ ꯁꯤꯗ ꯂꯥꯛꯏꯕꯒꯤ ꯃꯔꯝꯁꯦ, ꯑꯩꯈꯣꯏ, ꯍꯣꯏ, ꯃꯅꯤꯄꯨꯔꯁꯤꯗ ꯂꯩꯔꯤꯕ ꯖꯥꯠꯁꯦ ꯌꯥꯝꯃꯦ, ꯃꯩꯇꯩ ꯈꯤꯇꯪ ꯅꯠꯇꯦꯀꯣ, ꯃꯩꯇꯩ ꯂꯩ, ꯅꯥꯒꯥ ꯂꯩ, ꯂꯣꯏ ꯂꯩꯔꯤ, ꯃꯩꯇꯩ ꯄꯥꯡꯒꯜ ꯂꯩꯔꯤ꯫ ꯂꯩꯔꯤꯕ ꯄꯨꯂꯞꯁꯤꯗ ꯑꯩꯈꯣꯏ ꯍꯥꯟꯅꯗꯒꯤ ꯌꯦꯜꯍꯧꯃꯤꯗꯒꯤ ꯂꯩꯃꯤꯟꯅꯔꯛꯄ ꯅꯠꯇꯕ, ꯍꯧꯖꯤꯛ ꯅꯧꯅ ꯆꯪꯉꯛꯑꯒ ꯑꯩꯈꯣꯏ ꯌꯦꯜꯍꯧꯃꯤꯗꯒꯤ ꯆꯪꯉꯛꯏꯕꯁꯤꯅ ꯍꯦꯟꯅ ꯌꯥꯝꯕꯒꯤ ꯃꯑꯣꯡꯗ ꯑꯃ ꯎꯔꯛꯑꯦꯀꯣ ꯍꯧꯖꯤꯛꯁꯦ꯫ ꯁꯦꯡꯅ ꯍꯥꯏꯔꯒꯗꯤ ꯍꯧꯖꯤꯛ ꯍꯧꯖꯤꯛ ꯑꯩꯈꯣꯏꯅ ꯁꯤꯗ ꯊꯣꯛꯂꯛꯏꯁꯦ ꯑꯩꯈꯣꯏ ꯈꯛꯇꯪꯒꯤ ꯅꯠꯇꯦ ꯍꯥꯏꯕ ꯌꯥꯔꯦ꯫ ꯑꯩꯈꯣꯏ ꯏꯆꯥ ꯏꯁꯨ ꯂꯩꯍꯧꯗꯣꯔꯤꯕ, ꯑꯩꯈꯣꯏꯒꯤ ꯂꯩꯃꯤꯟꯅꯔꯤꯕ ꯌꯦꯜꯍꯧꯃꯤ ꯂꯩꯍꯧꯗꯣꯔꯤꯕ ꯏꯆꯥ ꯏꯁꯨ, ꯁꯦꯡꯅ ꯍꯥꯏꯔꯒꯗꯤ ꯑꯩꯈꯣꯏꯗꯤ ꯏꯆꯥꯒꯤꯗꯃꯛ, ꯏꯆꯥ ꯏꯁꯨꯒꯤꯗꯃꯛꯇ ꯊꯣꯛꯂꯛꯄꯅꯦꯅ ꯍꯥꯏꯖꯅꯤꯡꯉꯦ꯫ ꯑꯗꯣ ꯍꯧꯖꯤꯛꯇꯤ ꯑꯩꯈꯣꯏꯅ ꯒꯣꯔꯃꯦꯟꯅ ꯍꯧꯖꯤꯛ ꯁꯦꯟꯁꯁ ꯊꯤꯒꯅꯤ ꯍꯥꯏꯅ ꯇꯧꯔꯤꯕꯁꯦ, ꯑꯩꯈꯣꯏ ꯁꯦꯡꯅ ꯑꯩꯈꯣꯏ ꯁꯤꯗ ꯂꯥꯛꯏꯁꯦ ꯁꯤ ꯌꯥꯅꯤꯡꯗꯕ ꯐꯣꯡꯗꯣꯛꯄ ꯂꯥꯛꯆꯕꯅꯦ꯫ ꯑꯍꯥꯟꯕꯗ ꯁꯦꯟꯁꯁ ꯊꯤꯗ꯭ꯔꯤꯉꯩꯗ NRCꯁꯦ ꯍꯥꯟꯅ ꯇꯧꯊꯣꯛꯄꯤꯌꯣ, ꯇꯧꯕꯤꯌꯣꯅ ꯍꯥꯏꯖꯅꯤꯡꯉꯦ ꯃꯅꯤꯄꯨꯔ ꯒꯣꯔꯃꯦꯟꯗ꯫ ꯑꯟꯖꯂꯤ ꯃꯔꯤꯌꯥꯃꯩ, ꯂꯪꯊꯕꯥꯜ ꯆꯤꯡꯈꯩ ꯀꯕꯨꯏ ꯈꯨꯜꯗꯒꯤ꯫